ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯚꯤꯗꯤꯑꯣ ꯑꯁꯤꯒꯤ ꯃꯃꯥꯡꯗ ꯋꯥꯐꯝ ꯈꯔꯗꯪ ꯁꯦꯡꯗꯣꯛꯆꯔꯤ꯫ ꯀꯅꯦꯛ ꯅ꯭ꯌꯨꯁꯅ ꯃꯃꯥꯡꯗ ꯄꯥꯎꯗꯝꯖꯈꯤꯕ ꯄꯣꯔꯇꯨꯒꯥꯜꯒꯤ star player Cristiano Ronaldo Manchester United ꯀ꯭ꯂꯕꯀ ꯗꯤꯜ ꯕ꯭ꯔꯦꯛ ꯇꯧꯒꯗꯧꯔꯦ ꯍꯥꯏꯕ ꯅ꯭ꯌꯨꯁ ꯑꯁꯤ ꯑꯆꯨꯝꯕ ꯑꯣꯏꯅ ꯄ꯭ꯔꯨꯐ ꯇꯧꯔꯦ꯫ ꯚꯤꯗꯤꯑꯣ ꯑꯁꯤ ꯌꯦꯡꯕꯤꯔꯤꯕ ꯚ꯭ꯌꯨꯋꯔꯁꯤꯡꯒꯤ ꯃꯔꯛꯇ ꯈꯔꯅ ꯃꯁꯤꯕꯨ ꯐꯦꯛ ꯅ꯭ꯌꯨꯁ ꯑꯣꯏꯅ ꯂꯧꯅꯈꯤ, ꯚꯥꯞ ꯇꯥꯗꯕ ꯈꯔ ꯌꯥꯎꯅꯈꯤ꯫ ꯃꯤꯠꯌꯦꯡ ꯇꯥꯕꯤꯔꯤꯕꯁꯤꯡꯗ ꯀꯅꯦꯛ ꯅ꯭ꯌꯨꯁꯅ ꯅꯣꯜꯂꯨꯛꯅ ꯅꯤꯡꯁꯤꯡꯖꯅꯤꯡꯕꯗꯤ, ꯊꯥꯒꯠꯆꯔꯤꯕ ꯚꯤꯗꯤꯑꯣꯁꯤꯡ ꯑꯁꯤ ꯀ꯭ꯂꯦꯝ ꯅꯠꯇ꯭ꯔꯒ ꯗꯤꯁꯤꯖꯟ ꯑꯃꯠꯇ ꯅꯠꯆꯗꯦ꯫ ꯃꯁꯤ ꯁꯨꯞꯅꯒꯤ ꯅꯦꯁꯅꯦꯜ ꯑꯃꯗꯤ ꯏꯟꯇꯔꯅꯦꯁꯅꯦꯜ ꯂꯦꯚꯦꯜꯗ ꯊꯣꯛꯂꯤꯕ ꯅ꯭ꯌꯨꯁ, ꯏꯟꯐꯣꯔꯃꯦꯁꯟ ꯑꯃꯗꯤ ꯇ꯭ꯔꯦꯟꯗꯤꯡꯁꯤꯡ ꯈꯛꯇꯅꯤ꯫ ꯑꯗꯣꯝꯒꯤ ꯊꯥꯖꯕ ꯀꯅꯦꯛ ꯅ꯭ꯌꯨꯁꯀꯤ ꯊꯧꯅꯥꯅꯤ꯫ ꯊꯥꯒꯠꯆꯔꯤ꯫ ꯂꯤꯖꯦꯟꯗꯔꯤ ꯐꯨꯠꯕꯣꯂꯔ ꯀ꯭ꯔꯤꯁꯇꯤꯌꯥꯅꯣ ꯔꯣꯅꯥꯜꯗꯣꯅ ꯃꯦꯟꯆꯦꯁꯇꯔ ꯌꯨꯅꯥꯏꯇꯦꯗ ꯊꯥꯗꯣꯛꯈ꯭ꯔꯦ꯫ ꯃꯍꯥꯛꯀꯤ ꯀ꯭ꯂꯕ ꯑꯁꯤꯒ ꯂꯣꯏꯅꯅ ꯀꯣꯟꯇ꯭ꯔꯦꯛ ꯂꯣꯏꯁꯤꯟꯈ꯭ꯔꯦ꯫ ꯀ꯭ꯂꯕꯀꯤ ꯑꯣꯅꯔꯅ ꯍꯥꯏꯈꯤ, ꯁ꯭ꯇꯥꯔ ꯄ꯭ꯂꯦꯌꯔ ꯑꯁꯤ ꯈꯨꯗꯛꯇ ꯏꯪꯂꯤꯁ ꯀ꯭ꯂꯕ ꯊꯥꯗꯣꯛꯈ꯭ꯔꯦ꯫ ꯃꯍꯥꯛꯅ ꯀ꯭ꯂꯕ ꯑꯁꯤ ꯌꯣꯟꯕꯒꯤ ꯋꯥꯐꯝꯁꯨ ꯐꯣꯡꯗꯣꯛꯈꯤ꯫ ꯀ꯭ꯂꯕꯀꯤ ꯑꯃꯦꯔꯤꯀꯥꯟ ꯑꯣꯅꯔꯁꯤꯡꯅ ꯍꯥꯏꯔꯤ, ꯃꯈꯣꯏ ꯀ꯭ꯂꯕ ꯑꯁꯤ ꯌꯣꯟꯅꯅꯕ ꯔꯦꯗꯤ ꯑꯣꯏꯔꯦ꯫ ꯔꯣꯅꯥꯜꯗꯣ ꯍꯧꯈꯤꯕ ꯆꯍꯤꯗ ꯃꯦꯟꯆꯦꯁꯇꯔ ꯌꯨꯅꯥꯏꯇꯦꯗꯇ ꯖꯣꯏꯟ ꯇꯧꯈꯤ꯫ ꯃꯈꯣꯏ ꯑꯅꯤꯒꯤ ꯃꯔꯛꯇ ꯂꯨꯄꯥ ꯀ꯭ꯔꯣꯔ 216ꯀꯤ ꯑꯦꯒ꯭ꯔꯤꯃꯦꯟꯠ ꯁꯥꯏꯟ ꯇꯧꯅꯈꯤꯔꯝꯃꯤ꯫ ꯃꯍꯥꯛ ꯍꯥꯟꯅ ꯖꯨꯚꯦꯟꯇꯁ FCꯒꯤ ꯃꯥꯏꯀꯩꯗꯒꯤ ꯁꯥꯟꯅꯔꯝꯃꯤ꯫ ꯍꯧꯈꯤꯕ ꯅꯨꯃꯤꯠ ꯈꯔꯅꯤꯗꯒꯤ ꯄꯣꯔꯇꯨꯒꯥꯜꯒꯤ ꯁ꯭ꯇꯥꯔ ꯐꯨꯠꯕꯣꯂꯔ ꯔꯣꯅꯥꯜꯗꯣ ꯑꯃꯗꯤ ꯏꯪꯂꯤꯁ ꯀ꯭ꯂꯕꯀꯤ ꯃꯔꯛꯇ ꯈꯨꯗꯤꯡꯃꯛ ꯅꯣꯔꯃꯦꯜ ꯑꯣꯏꯔꯝꯗꯦ꯫ ꯆꯍꯤ 37ꯀꯤ ꯐꯨꯠꯕꯣꯂꯔꯅ ꯍꯧꯈꯤꯕ ꯍꯞꯇꯥꯗ ꯏꯟꯇꯔꯚ꯭ꯌꯨ ꯑꯃꯗ ꯀ꯭ꯂꯕ ꯑꯁꯤꯒꯤ ꯃꯦꯅꯦꯖꯃꯦꯟꯠ ꯑꯃꯗꯤ ꯃꯦꯅꯦꯖꯔ ꯑꯦꯔꯤꯛ ꯇꯦꯟ ꯍꯦꯒꯇ ꯃꯔꯥꯜ ꯀꯌꯥ ꯁꯤꯈꯤ꯫ ꯔꯣꯅꯥꯜꯗꯣꯅ ꯄꯣꯁꯠꯇ ꯏꯔꯝꯃꯤ, "I love Manchester"꯫ Star ꯐꯨꯠꯕꯣꯂꯔꯅ ꯏꯔꯝꯃꯤ, "ꯃꯦꯟꯆꯦꯁꯇꯔ ꯌꯨꯅꯥꯏꯇꯦꯗꯀ ꯋꯥꯔꯤ ꯁꯥꯟꯅꯔꯕ ꯃꯇꯨꯡꯗ ꯑꯩꯅ ꯀꯣꯟꯇ꯭ꯔꯦꯛ ꯂꯣꯏꯁꯤꯟꯅꯅꯕ ꯗꯤꯁꯤꯖꯟ ꯑꯁꯤ ꯂꯧꯈꯤ꯫ ꯑꯩ ꯃꯦꯟꯆꯦꯁꯇꯔ ꯌꯨꯅꯥꯏꯇꯦꯗꯄꯨ ꯅꯨꯡꯁꯤ꯫ ꯑꯩꯒꯤꯗꯃꯛꯇ ꯀꯩꯗꯧꯅꯨꯡꯗ ꯍꯣꯡꯗꯕ ꯐꯦꯟꯁꯤꯡꯕꯨ ꯑꯩ ꯅꯨꯡꯁꯤ꯫ ꯑꯅꯧꯕ ꯑꯑꯣꯟꯕ ꯑꯃꯒꯤꯗꯃꯛ ꯃꯁꯤ ꯑꯐꯕ ꯃꯇꯝꯅꯤ꯫ ꯇꯤꯝ ꯐ꯭ꯌꯨꯆꯔꯒꯤ ꯑꯦꯗꯤꯁꯟꯁꯤꯡꯗ ꯃꯥꯏ ꯄꯥꯛꯄ ꯑꯣꯏꯁꯅꯨ"꯫ ꯐꯤꯐꯥ ꯋꯥꯔꯜ ꯀꯞꯀꯤ ꯈ꯭ꯋꯥꯏꯗꯒꯤ ꯆꯥꯎꯕ ꯑꯞꯁꯦꯠ꯫ ꯁꯧꯗꯤ ꯑꯔꯥꯕꯤꯌꯥꯅ 2-1ꯗ ꯑꯥꯔꯖꯦꯟꯇꯤꯅꯥꯕꯨ ꯃꯥꯏꯊꯤꯕ ꯄꯤꯈꯤꯕꯗ ꯁꯧꯗꯤꯗ ꯅꯣꯡꯃꯒꯤ ꯅꯦꯁꯅꯦꯜ ꯍꯣꯂꯤꯗꯦ꯫ ꯐꯤꯐꯥ ꯋꯥꯔꯜ ꯀꯞꯀꯤ ꯍꯨꯝꯅꯤ ꯆꯟꯕ 22 ꯅꯕꯦꯝꯕꯔꯗ ꯆꯥꯎꯅ ꯑꯑꯣꯟꯕ ꯑꯃ ꯎꯕ ꯐꯪꯈꯤ꯫ ꯇꯥꯏꯇꯜꯒꯤ ꯀꯟꯇꯦꯟꯗꯔꯅꯤ ꯍꯥꯏꯅ ꯂꯧꯅꯔꯤꯕ ꯑꯥꯔꯖꯦꯟꯇꯤꯅꯥꯕꯨ ꯋꯥꯔꯜ ꯔꯦꯡꯛꯇ 49ꯁꯨꯕ ꯅꯝꯕꯔꯒꯤ ꯇꯤꯝ ꯁꯧꯗꯤ ꯑꯔꯥꯕꯤꯌꯥꯅ 2-1ꯗ ꯃꯥꯏꯊꯤꯕ ꯄꯤꯈꯤ꯫ ꯃꯁꯤꯒ ꯂꯣꯏꯅꯅ ꯍꯧꯖꯤꯛ ꯒ꯭ꯔꯨꯞ Cꯗ ꯑꯥꯔꯖꯦꯟꯇꯤꯅꯥ ꯂꯥꯁ ꯂꯥꯏꯟꯗ ꯂꯩꯈ꯭ꯔꯦ꯫ ꯃꯁꯤꯗ ꯃꯦꯁꯤꯒꯤ ꯐꯦꯟꯁꯤꯡꯅ ꯅꯨꯡꯉꯥꯏꯇꯕ ꯐꯣꯡꯗꯣꯛꯅꯈꯤ꯫ ꯐꯦꯟꯁꯤꯡꯅ ꯍꯪꯅꯈꯤ, "ꯑꯁꯨꯝꯅ ꯇꯧꯔꯕꯗꯤ ꯋꯥꯔꯜ ꯀꯞ ꯇꯥꯏꯇꯜ ꯀꯔꯝꯅ ꯂꯧꯕ ꯉꯝꯒꯅꯤ ꯃꯦꯁꯤ?" ꯃꯥꯏꯊꯤꯕ ꯑꯁꯤꯒ ꯂꯣꯏꯅꯅ ꯑꯥꯔꯖꯦꯟꯇꯤꯅꯥꯒꯤ ꯀꯟꯇꯤꯅ꯭ꯌꯨ ꯃꯦꯠꯆ 36ꯇ ꯃꯥꯏ ꯄꯥꯛꯄꯒꯤ ꯁꯤꯀ꯭ꯋꯦꯟꯁ ꯕ꯭ꯔꯦꯛ ꯇꯧꯈ꯭ꯔꯦ꯫ ꯁꯤꯀ꯭ꯋꯦꯟꯁ ꯑꯁꯤꯗ ꯑꯥꯔꯖꯦꯟꯇꯤꯅꯥ ꯃꯦꯠꯆ 25ꯗ ꯃꯥꯏ ꯄꯥꯛꯈꯤ, ꯑꯗꯨꯒ 11ꯗ ꯗ꯭ꯔꯣ ꯑꯣꯏꯈꯤ꯫ ꯍꯧꯖꯤꯛ ꯑꯥꯔꯖꯦꯟꯇꯤꯅꯥ ꯅꯣꯛ ꯑꯥꯎꯠꯇ ꯆꯪꯅꯅꯕ ꯃꯦꯠꯆ ꯑꯅꯤ ꯁꯥꯟꯅꯒꯗꯕ ꯂꯩꯔꯤ꯫ 27 ꯅꯕꯦꯝꯕꯔꯗ ꯃꯦꯛꯁꯤꯀꯣꯒ ꯑꯃꯗꯤ 30 ꯗꯤꯁꯦꯝꯕꯔꯗ ꯄꯣꯂꯦꯟꯒ ꯁꯥꯟꯅꯒꯅꯤ꯫ ꯔꯥꯎꯟ ꯑꯣꯐ 16ꯗ ꯆꯪꯅꯅꯕ ꯑꯥꯔꯖꯦꯟꯇꯤꯅꯥ ꯃꯦꯠꯆ ꯑꯅꯤ ꯑꯁꯤ ꯁꯣꯏꯗꯅ ꯃꯥꯏ ꯄꯥꯛꯇꯕ ꯌꯥꯔꯣꯏ꯫ ꯑꯗꯨꯒ ꯁꯧꯗꯤ ꯑꯔꯥꯕꯤꯌꯥꯒꯤ ꯋꯥꯔꯜꯗ ꯀꯞ ꯍꯤꯁꯇ꯭ꯔꯤꯗ ꯃꯁꯤ ꯑꯍꯨꯝꯁꯨꯕ ꯃꯦꯠꯆ ꯃꯥꯏ ꯄꯥꯛꯄꯅꯤ꯫ ꯑꯥꯔꯖꯦꯟꯇꯤꯅꯥꯕꯨ ꯃꯥꯏꯊꯤꯕ ꯄꯤꯈ꯭ꯔꯕ ꯃꯇꯨꯡꯗ ꯁꯧꯗꯤ ꯑꯔꯥꯕꯤꯌꯥꯗ ꯁꯦꯂꯦꯕ꯭ꯔꯦꯁꯟꯒꯤ ꯑꯦꯠꯃꯣꯁꯐꯤꯌꯔ ꯎꯕ ꯐꯪꯈꯤ꯫ ꯀꯤꯡ ꯁꯜꯃꯥꯟꯅ ꯍꯔꯥꯎꯕ ꯑꯁꯤꯕꯨ ꯁꯔꯨꯛ ꯑꯅꯤ ꯍꯦꯟꯒꯠꯍꯟꯈꯤ꯫ ꯀꯤꯡꯅ ꯑꯦꯅꯥꯎꯟꯁꯃꯦꯟꯠ ꯇꯧꯔꯝꯃꯤ ꯃꯗꯨꯗꯤ ꯂꯩꯕꯥꯛꯀꯤ ꯃꯤꯌꯥꯝꯅ ꯃꯥꯏ ꯄꯥꯛꯄ ꯑꯁꯤꯕꯨ ꯃꯈꯣꯏ ꯃꯈꯣꯏꯒꯤ ꯑꯄꯥꯝꯕ ꯃꯑꯣꯡꯗ ꯁꯦꯂꯦꯕ꯭ꯔꯦꯠ ꯇꯧꯅꯅꯕ ꯅꯕꯦꯝꯕꯔ 23, ꯋꯦꯗꯅꯁꯗꯦ ꯑꯁꯤ ꯂꯩꯕꯥꯛ ꯄꯨꯝꯕ ꯍꯣꯂꯤꯗꯦ ꯑꯣꯏꯒꯅꯤ꯫ ꯅꯨꯃꯤꯠ ꯑꯁꯤ ꯁꯧꯗꯤ ꯑꯔꯥꯕꯤꯌꯥꯗ ꯒꯚꯔꯟꯃꯦꯟꯠꯀ ꯂꯣꯏꯅꯅ ꯄ꯭ꯔꯥꯏꯚꯦꯠ ꯁꯦꯛꯇꯔꯗꯁꯨ ꯍꯣꯂꯤꯗꯦ ꯑꯣꯏꯒꯅꯤ꯫ ꯅꯦꯁꯅꯦꯜ ꯑꯦꯟꯊꯦꯝꯒꯤ ꯃꯇꯝꯗ ꯇꯨꯃꯤꯟꯅ ꯂꯩꯈꯤ ꯏꯔꯥꯟꯒꯤ ꯄ꯭ꯂꯦꯌꯔꯁꯤꯡ꯫ ꯅꯨꯄꯤꯁꯤꯡꯒꯤ ꯏꯁꯂꯥꯃꯤꯛ ꯗ꯭ꯔꯦꯁ ꯀꯣꯗꯀꯤ ꯃꯥꯌꯣꯛꯇ ꯅꯦꯁꯅꯦꯜ ꯇꯤꯝ꯫ ꯀꯇꯔꯗ ꯆꯠꯊꯔꯤꯕ ꯐꯨꯠꯕꯣꯜ ꯋꯥꯔꯜꯗ ꯀꯞ ꯑꯁꯤꯒꯤ ꯅꯤꯅꯤ ꯆꯟꯕ ꯅꯨꯃꯤꯠ 21 ꯅꯕꯦꯝꯕꯔꯗ ꯏꯔꯥꯟꯒꯤ ꯇꯤꯝꯅ ꯇꯣꯞ ꯇꯣꯞꯄ ꯄ꯭ꯔꯣꯇꯦꯁ ꯑꯃ ꯇꯧꯈꯤ꯫ ꯇꯤꯝꯒꯤ ꯄ꯭ꯂꯦꯌꯔ ꯈꯨꯗꯤꯡꯃꯛ ꯃꯈꯣꯏꯒꯤ ꯅꯦꯁꯅꯦꯜ ꯑꯦꯟꯊꯦꯝꯒꯤ ꯃꯇꯝꯗ ꯇꯨꯃꯤꯟꯅ ꯂꯩꯅꯈꯤ, ꯑꯗꯨꯒ ꯏꯪꯂꯤꯁ ꯄ꯭ꯂꯦꯌꯔꯁꯤꯡꯅ ꯄ꯭ꯔꯥꯎꯗ ꯑꯣꯏꯅ ꯃꯈꯣꯏꯒꯤ ꯅꯦꯁꯅꯦꯜ ꯑꯦꯟꯊꯦꯝ ꯁꯛꯈꯤ꯫ ꯃꯇꯝ ꯑꯗꯨꯗ ꯁ꯭ꯇꯦꯗꯤꯌꯝꯗ ꯇꯤꯜꯂꯤꯕ ꯑꯣꯗꯤꯌꯦꯟꯁꯁꯤꯡꯅ ꯂꯥꯎꯅꯔꯝꯃꯤ꯫ ꯈꯔꯅ ꯔꯤꯗꯝ ꯑꯃꯗ "ꯋꯨꯃꯦꯟ ꯂꯥꯏꯐ ꯐ꯭ꯔꯤꯗꯝ" ꯍꯥꯏꯅ ꯁꯛꯂꯝꯃꯤ꯫ ꯏꯔꯥꯟꯒꯤ ꯒꯚꯔꯟꯃꯦꯟꯠ ꯇꯦꯂꯤꯚꯤꯖꯟꯅ ꯅꯦꯁꯅꯦꯜ ꯑꯦꯟꯊꯦꯝꯒꯤ ꯀꯚꯔꯦꯖ ꯎꯠꯈꯤꯗꯦ ꯑꯃꯗꯤ ꯃꯇꯝ ꯑꯁꯤꯗ ꯍꯥꯟꯅ ꯎꯠꯈꯤꯕ ꯁ꯭ꯇꯦꯗꯤꯌꯝꯒꯤ ꯁꯤꯟ ꯎꯠꯈꯤ꯫ ꯏꯔꯥꯟꯒꯤ ꯄ꯭ꯂꯦꯌꯔꯁꯤꯡ ꯃꯈꯣꯏꯒꯤ ꯂꯩꯕꯥꯛꯀꯤ ꯁ꯭ꯇ꯭ꯔꯤꯛ ꯏꯁꯂꯥꯃꯤꯛ ꯗ꯭ꯔꯦꯁ ꯀꯣꯗꯀꯤ ꯄ꯭ꯔꯣꯇꯦꯁ ꯇꯧꯔꯝꯃꯤ꯫ ꯍꯧꯖꯤꯛ ꯏꯔꯥꯟꯗ ꯂꯩꯕꯥꯛ ꯄꯨꯝꯕ ꯄ꯭ꯔꯣꯇꯦꯁ ꯆꯠꯊꯔꯤ꯫ ꯃꯁꯤꯗ ꯇꯤꯝꯅ ꯄ꯭ꯔꯣꯇꯦꯁ ꯑꯗꯨꯒꯤ ꯁꯄꯣꯔꯠ ꯇꯧꯈꯤ꯫ ꯏꯔꯥꯟꯒꯤ ꯅꯨꯄꯤꯁꯤꯡꯒꯤꯗꯃꯛꯇ ꯏꯁꯂꯥꯃꯤꯛ ꯗ꯭ꯔꯦꯁ ꯀꯣꯗ ꯌꯥꯝꯅ ꯁ꯭ꯇ꯭ꯔꯤꯛ ꯑꯣꯏ꯫ ꯏꯔꯥꯟꯒꯤ ꯂꯣꯒꯤ ꯃꯇꯨꯡ ꯏꯟꯅ ꯅꯨꯄꯤꯁꯤꯡꯒꯤꯗꯃꯛ ꯌꯨꯝꯗꯒꯤ ꯃꯄꯥꯟꯗ ꯊꯣꯛꯄꯗ ꯀꯣꯛꯇ ꯍꯤꯖꯥꯕ ꯅꯠꯇ꯭ꯔꯒ ꯁ꯭ꯀꯥꯔꯐꯅ ꯀꯨꯞꯄ ꯗꯔꯀꯥꯔ ꯑꯣꯏ꯫ ꯅꯤꯌꯝ ꯑꯁꯤ ꯊꯨꯒꯥꯏꯕꯗ ꯑꯀꯟꯕ ꯄꯅꯤꯁꯃꯦꯟꯠ ꯄꯤꯕꯒꯤ ꯄ꯭ꯔꯣꯚꯤꯖꯟ ꯂꯩ꯫ ꯏꯔꯥꯟꯗ ꯄ꯭ꯔꯣꯇꯦꯁ ꯑꯁꯤ ꯃꯍꯁꯥ ꯑꯃꯤꯅꯤ ꯀꯧꯕ ꯅꯨꯄꯤ ꯑꯃ ꯁꯤꯈꯤꯕꯗꯒꯤ ꯍꯧꯈꯤ꯫ ꯆꯍꯤ 22ꯒꯤ ꯑꯃꯤꯅꯤꯕꯨ 13 ꯁꯦꯞꯇꯦꯝꯕꯔꯗ ꯃꯣꯔꯦꯂꯤꯇꯤ ꯄꯨꯂꯤꯁꯅ ꯐꯥꯈꯤꯔꯝꯃꯤ꯫ ꯃꯍꯥꯛꯄꯨ ꯍꯤꯖꯥꯕ ꯅꯤꯌꯝ ꯊꯨꯒꯥꯏꯕꯒꯤ ꯃꯔꯥꯜ ꯁꯤꯈꯤ꯫ ꯀꯁꯇꯗꯤꯗ ꯑꯃꯤꯅꯤ ꯂꯩꯈꯤꯔꯝꯗꯦ꯫ ꯏꯔꯥꯟ ꯁꯔꯀꯥꯔꯅ ꯄ꯭ꯔꯣꯇꯦꯁ ꯑꯁꯤꯕꯨ ꯅꯝꯊꯕ ꯄꯥꯝꯂꯤ꯫ ꯍꯧꯖꯤꯛ ꯐꯥꯎꯕꯗ ꯃꯤꯑꯣꯏ ꯂꯤꯁꯤꯡ ꯀꯌꯥ ꯐꯥꯈ꯭ꯔꯦ, ꯑꯗꯨꯒ ꯂꯤꯁꯤꯡ ꯀꯌꯥꯒꯤ ꯊꯋꯥꯏ ꯃꯥꯡꯈ꯭ꯔꯦ꯫ ꯃꯔꯝ ꯑꯁꯤꯅ ꯏꯔꯥꯟꯒꯤ ꯇꯤꯝꯅ ꯐꯨꯠꯕꯣꯜ ꯋꯥꯔꯜꯗ ꯀꯞꯀꯤ ꯄ꯭ꯂꯦꯠꯐꯣꯔꯝꯗ ꯃꯈꯣꯏꯒꯤ ꯁꯔꯀꯥꯔꯒꯤ ꯃꯥꯌꯣꯛꯇ ꯄ꯭ꯔꯣꯇꯦꯁ ꯇꯧꯈꯤ꯫ ꯑꯗꯨꯕꯨ ꯏꯪꯂꯟꯒꯤ ꯈꯨꯠꯇ 6-2ꯗ ꯃꯥꯏꯊꯤꯈ꯭ꯔꯕ ꯃꯇꯨꯡꯗ ꯇꯤꯝ ꯑꯃꯗꯤ ꯃꯍꯥꯛꯀꯤ ꯀꯣꯆꯇ ꯃꯊꯪꯒꯤ ꯃꯦꯠꯆꯀꯤꯗꯃꯛ ꯍꯦꯚꯤ ꯄ꯭ꯔꯦꯁꯔ ꯑꯣꯏꯒꯗꯧꯔꯤ꯫ ꯒ꯭ꯔꯨꯞ ꯁ꯭ꯇꯦꯖꯇ ꯍꯧꯖꯤꯛ ꯏꯔꯥꯟꯒꯤ ꯃꯦꯠꯆ ꯑꯅꯤ ꯁꯥꯟꯅꯒꯗꯕ ꯋꯥꯠꯂꯤ ꯑꯃꯗꯤ ꯏꯔꯥꯟꯒꯤ ꯅꯦꯁꯅꯦꯜ ꯑꯦꯟꯊꯦꯝ ꯁꯛꯀꯗꯧꯔꯤ꯫ ꯏꯔꯥꯟꯒꯤ ꯄ꯭ꯂꯦꯌꯔ ꯈꯨꯗꯤꯡꯃꯛ ꯈꯪꯏ ꯃꯗꯨꯗꯤ ꯀꯔꯤꯒꯨꯝꯕ ꯃꯈꯣꯏꯒꯤ ꯅꯦꯁꯅꯦꯜ ꯑꯦꯟꯊꯦꯝꯗ ꯇꯨꯃꯤꯟꯅ ꯂꯩꯔꯕꯗꯤ ꯃꯁꯤꯒꯤꯗꯃꯛ ꯃꯈꯣꯏ ꯀꯔꯤ ꯑꯋꯥꯕ ꯅꯪꯕ ꯌꯥꯏ꯫ ꯏꯔꯥꯟꯗ ꯁꯤꯁꯇꯦꯝꯒꯤ ꯃꯥꯌꯣꯛꯇ ꯋꯥ ꯉꯥꯡꯕ ꯌꯥꯝꯅ ꯗꯦꯟꯖꯔ ꯑꯣꯏꯕ ꯌꯥꯏ ꯑꯃꯗꯤ ꯃꯁꯤꯒꯤ ꯃꯔꯝꯗꯒꯤ ꯄ꯭ꯔꯣꯇꯦꯁ ꯇꯧꯔꯤꯕ ꯃꯤꯑꯣꯏ ꯅꯠꯇ꯭ꯔꯒ ꯃꯈꯣꯏꯒꯤ ꯐꯦꯃꯤꯂꯤꯁꯤꯡ ꯖꯦꯜꯗ ꯆꯪꯕ ꯌꯥꯏ꯫ ꯑꯇꯣꯞꯄ ꯅꯥꯀꯜ ꯑꯃꯗꯅ ꯂꯩꯕꯥꯛꯀꯤ ꯃꯅꯨꯡꯗ ꯇꯪꯗꯨ ꯂꯩꯇꯥꯗꯕ ꯃꯌꯥꯝ ꯑꯁꯤꯒꯤ ꯃꯔꯛꯇ ꯋꯥꯔꯜ ꯀꯞ ꯑꯁꯤꯗ ꯏꯔꯥꯟ, ꯑꯃꯦꯔꯤꯀꯥ ꯑꯃꯗꯤ ꯋꯦꯜꯁꯀꯤ ꯃꯥꯌꯣꯛꯇ ꯁꯥꯟꯅꯒꯗꯕ ꯋꯥꯠꯂꯤ꯫ ꯂꯩꯕꯥꯛꯁꯤꯡ ꯑꯁꯤ ꯏꯔꯥꯟꯒꯤ ꯁꯔꯀꯥꯔꯅ ꯃꯍꯥꯛꯀꯤ ꯍꯥꯔꯗꯀꯣꯔ ꯑꯦꯅꯤꯃꯤꯅꯤ ꯍꯥꯏꯅ ꯂꯧꯏ꯫ ꯑꯃꯦꯔꯤꯀꯥꯒ ꯃꯥꯌꯣꯛꯅꯔꯛꯄ ꯃꯇꯝꯗ ꯅꯦꯁꯅꯦꯜ ꯄ꯭ꯔꯥꯏꯗꯀꯤ ꯋꯥꯐꯝ ꯑꯃꯨꯛ ꯅꯧꯍꯧꯅꯅ ꯂꯥꯛꯀꯅꯤ꯫ ꯐ꯭ꯔꯥꯟꯁꯇ ꯇꯧꯈꯤꯕ 1998 ꯋꯥꯔꯜ ꯀꯞꯀꯤ ꯃꯇꯝꯗ ꯒ꯭ꯔꯨꯞ ꯁ꯭ꯇꯦꯖꯇ ꯏꯔꯥꯟ 2-1ꯗ ꯑꯃꯦꯔꯤꯀꯥꯗꯒꯤ ꯃꯥꯏ ꯄꯥꯛꯈꯤ꯫ ꯃꯁꯤ ꯋꯥꯔꯜ ꯀꯞ ꯇꯨꯔꯅꯥꯃꯦꯟꯠꯇ ꯏꯔꯥꯟꯒꯤ ꯑꯍꯥꯟꯕ ꯃꯥꯏ ꯄꯥꯛꯈꯤꯕꯅꯤ꯫ ꯀꯇꯔꯗ ꯑꯁꯤꯒꯨꯝꯅ ꯊꯣꯛꯂꯕꯗꯤ ꯏꯔꯥꯟꯒꯤ ꯐꯨꯠꯕꯣꯜ ꯂꯚꯔꯁꯤꯡꯒꯤ ꯔꯤꯑꯦꯛꯁꯟ ꯀꯔꯝꯅ ꯇꯧꯒꯅꯤ? ꯃꯌꯥꯝ ꯑꯃꯗꯤ ꯀꯟꯐ꯭ꯌꯨꯖꯟ ꯑꯣꯏꯕ ꯌꯥꯏ꯫ ꯃꯈꯣꯏ ꯗꯤꯁꯤꯖꯟ ꯂꯧꯕ ꯉꯝꯂꯣꯏ ꯃꯗꯨꯗꯤ ꯇꯤꯝꯅ ꯃꯥꯏ ꯄꯥꯛꯄꯗ ꯁꯦꯂꯦꯕ꯭ꯔꯦꯠ ꯇꯧꯒꯗ꯭ꯔꯥ ꯅꯠꯇ꯭ꯔꯒ ꯇꯧꯔꯣꯏꯗ꯭ꯔꯥ, ꯃꯔꯝꯗꯤ ꯃꯁꯤ ꯃꯈꯣꯏꯒꯤ ꯊꯋꯥꯏ ꯈꯨꯕꯥꯛꯇ ꯍꯥꯞꯇꯨꯅ ꯄ꯭ꯔꯣꯇꯦꯁ ꯇꯧꯔꯤꯕ ꯄ꯭ꯔꯣꯇꯦꯁꯇꯔꯁꯤꯡꯕꯨ ꯗꯤꯁꯑꯣꯅꯔꯒꯨꯝꯅ ꯑꯣꯏꯕ ꯌꯥꯏ꯫ ꯃꯔꯤꯔꯛ ꯋꯥꯔꯜ ꯆꯦꯝꯄꯤꯌꯟ ꯖꯔꯃꯅꯤ ꯆꯥꯎꯅ ꯃꯥꯏꯊꯤꯈ꯭ꯔꯦ꯫ 24ꯁꯨꯕ ꯋꯥꯔꯜ ꯔꯦꯡꯛ ꯖꯄꯥꯟꯅ ꯒ꯭ꯔꯨꯞ ꯏꯗ ꯃꯥꯏꯊꯤꯕ ꯄꯤꯈ꯭ꯔꯦ꯫ ꯀꯇꯔ ꯋꯥꯔꯜ ꯀꯞ ꯑꯁꯤꯗ ꯃꯁꯤ ꯑꯅꯤꯁꯨꯕ ꯆꯥꯎꯅ ꯑꯑꯣꯟꯕ ꯑꯃꯅꯤ꯫ 22 ꯅꯕꯦꯝꯕꯔꯗ ꯋꯥꯔꯜ ꯔꯦꯡꯛ 49ꯗ ꯂꯩꯕ ꯇꯤꯝ ꯁꯧꯗꯤ ꯑꯔꯥꯕꯤꯌꯥꯅ ꯋꯥꯔꯜ ꯆꯦꯝꯄꯤꯌꯟ ꯑꯅꯤꯔꯛ ꯑꯣꯏꯈ꯭ꯔꯕ ꯑꯥꯔꯖꯦꯟꯇꯤꯅꯥꯕꯨ 2-1ꯗ ꯃꯥꯏꯊꯤꯕ ꯄꯤꯈꯤ꯫ ꯑꯗꯨꯒ 23 ꯅꯕꯦꯝꯕꯔꯗ ꯋꯥꯔꯜ ꯆꯦꯝꯄꯤꯌꯟ ꯃꯔꯤꯔꯛ ꯑꯣꯏꯈ꯭ꯔꯕ ꯖꯔꯃꯅꯤꯕꯨ ꯒ꯭ꯔꯨꯞ ꯁ꯭ꯇꯦꯖꯇ ꯆꯥꯎꯅ ꯑꯑꯣꯟꯕꯗꯒꯤ ꯃꯥꯌꯣꯛꯅꯈꯤ꯫ ꯃꯍꯥꯛ ꯒ꯭ꯔꯨꯞ ꯏꯒꯤ ꯃꯦꯠꯆꯇ ꯖꯄꯥꯟꯅ 2-1ꯗ ꯃꯥꯏꯊꯤꯕ ꯄꯤꯈꯤ꯫ ꯖꯄꯥꯟ ꯋꯥꯔꯜ ꯔꯦꯡꯛꯇ 24ꯁꯨꯕ ꯅꯝꯕꯔꯗ ꯂꯩ꯫ ꯖꯔꯃꯅꯤ 2018ꯒꯤ ꯐꯤꯐꯥ ꯋꯥꯔꯜ ꯀꯞꯇ ꯁꯥꯎꯠ ꯀꯣꯔꯤꯌꯥꯗꯒꯤ ꯃꯥꯏꯊꯤꯗꯨꯅ ꯒ꯭ꯔꯨꯞ ꯁ꯭ꯇꯦꯖꯇꯒꯤ ꯃꯄꯥꯟꯗ ꯊꯣꯛꯈꯤ꯫ ꯃꯍꯥꯛ ꯍꯟꯗꯛꯁꯨ ꯒ꯭ꯔꯨꯞ ꯃꯦꯠꯆꯇ ꯑꯦꯁꯤꯌꯟ ꯇꯤꯝꯗꯒꯤ ꯃꯥꯏꯊꯤꯕ ꯅꯪꯈ꯭ꯔꯦ꯫ ꯑꯗꯨꯕꯨ ꯋꯥꯔꯜ ꯀꯞ ꯑꯁꯤꯗ ꯃꯥꯏꯊꯤꯕ ꯑꯁꯤꯅ ꯃꯍꯥꯛꯀꯤ ꯖꯔꯅꯤ ꯂꯣꯏꯈꯤꯔꯣꯏ꯫ ꯃꯦꯠꯆꯀꯤ ꯃꯃꯥꯡꯗ ꯖꯔꯃꯅꯤꯒꯤ ꯇꯤꯝ ꯐꯣꯇꯣ ꯁꯦꯁꯟꯒꯤ ꯃꯇꯝꯗ ꯄ꯭ꯂꯦꯌꯔꯁꯤꯡꯅ ꯆꯤꯟꯗ ꯈꯨꯠꯅ ꯀꯨꯞꯇꯨꯅ ꯄ꯭ꯔꯣꯇꯦꯁ ꯇꯧꯈꯤ꯫ ꯀꯇꯔ ꯁꯔꯀꯥꯔꯅ LGBTꯒꯤ ꯁꯄꯣꯔꯠꯇ ꯂꯚ ꯑꯥꯔꯝꯕꯦꯟ ꯐꯥꯕꯗ ꯑꯊꯤꯡꯕ ꯊꯝꯈꯤ꯫ ꯃꯁꯤꯒꯤꯗꯃꯛ ꯖꯔꯃꯅꯤꯅ ꯄ꯭ꯔꯣꯇꯦꯁ ꯇꯧꯈꯤ꯫ ꯃꯁꯤꯗ ꯖꯔꯃꯅꯤ ꯐꯨꯠꯕꯣꯜ ꯑꯦꯁꯣꯁꯤꯌꯦꯁꯟꯅ ꯍꯥꯏꯈꯤ, ꯇꯤꯝ ꯏꯀ꯭ꯋꯦꯂꯤꯇꯤꯒꯤꯗꯃꯛ ꯑꯥꯔꯝꯕꯦꯟ ꯐꯥꯕ ꯄꯥꯝꯈꯤ, ꯑꯗꯨꯕꯨ ꯑꯁꯨꯝꯅ ꯇꯧꯍꯟꯈꯤꯗꯦ꯫ ꯃꯁꯤ ꯑꯩꯈꯣꯏꯒꯤ ꯈꯣꯟꯖꯦꯜꯕꯨ ꯅꯝꯊꯕꯅꯤ꯫ ꯃꯁꯤꯒꯤ ꯃꯃꯥꯡꯗꯁꯨ ꯋꯥꯔꯜ ꯀꯞ ꯑꯁꯤꯗ ꯇꯤꯝ ꯏꯪꯂꯦꯟꯒꯤ ꯀꯦꯞꯇꯦꯟ ꯍꯦꯔꯤ ꯀꯦꯟꯅ ꯍꯥꯏꯔꯝꯃꯤ, LGBT ꯀꯝꯃꯨꯅꯤꯇꯤꯒꯤ ꯁꯣꯂꯤꯗꯥꯔꯤꯇꯤ ꯎꯠꯅꯅꯕ ꯃꯈꯣꯏ ꯋꯥꯟ ꯂꯚ ꯑꯥꯔꯝꯕꯦꯟ ꯐꯥꯗꯨꯅ ꯐꯤꯜꯗ ꯁꯥꯟꯅꯕ ꯊꯣꯛꯀꯅꯤ꯫ ꯑꯗꯨꯕꯨ ꯐꯤꯐꯥꯒꯤ ꯙꯝꯀꯤꯒꯤ ꯃꯇꯨꯡꯗ ꯏꯪꯂꯦꯟꯒꯤ ꯇꯤꯝꯅ ꯑꯥꯔꯝꯕꯦꯟ ꯐꯥꯗꯅ ꯁꯥꯟꯅꯈꯤ꯫ ꯁ꯭ꯄꯦꯟꯅ ꯋꯥꯟ ꯁꯥꯏꯗꯦꯗ ꯑꯣꯏꯅ ꯀꯣꯁꯇꯥꯔꯤꯀꯥꯕꯨ 7-0ꯗ ꯃꯥꯏꯊꯤꯕ ꯄꯤꯈ꯭ꯔꯦ꯫ 23 ꯅꯕꯦꯝꯕꯔꯗ ꯐꯤꯐꯥ ꯋꯥꯔꯜ ꯀꯞꯇ ꯒ꯭ꯔꯨꯞ ꯏꯒꯤ ꯑꯅꯤꯁꯨꯕ ꯃꯦꯆꯇ ꯁ꯭ꯄꯦꯟꯅ ꯀꯣꯁꯇꯥꯔꯤꯀꯥꯕꯨ 7-0ꯗ ꯃꯥꯏꯊꯤꯕ ꯄꯤꯈ꯭ꯔꯦ꯫ ꯁ꯭ꯄꯦꯟꯒꯤ ꯄ꯭ꯂꯦꯌꯔ ꯇꯔꯨꯛꯅ ꯒꯣꯜ ꯇꯔꯦꯠ ꯆꯟꯈꯤ꯫ ꯇꯤꯝꯅ ꯑꯍꯥꯟꯕ ꯍꯥꯐꯇ ꯒꯣꯜ 3ꯒꯤ ꯂꯤꯗ ꯑꯣꯏꯈꯤ, ꯑꯗꯨꯒ ꯑꯅꯤꯁꯨꯕ ꯍꯥꯐꯇ ꯒꯣꯜ ꯃꯔꯤ ꯁ꯭ꯀꯣꯔ ꯇꯧꯈꯤ꯫ ꯑꯍꯥꯟꯕ ꯒꯣꯜꯒ ꯂꯣꯏꯅꯅ ꯁ꯭ꯄꯦꯟꯒꯤ ꯋꯥꯔꯜ ꯀꯞꯇ ꯒꯣꯜ 100 ꯃꯄꯨꯡ ꯐꯥꯈ꯭ꯔꯦ꯫ ꯑꯇꯣꯞꯄ ꯅꯥꯀꯜ ꯑꯃꯗꯅ ꯀꯣꯁꯇꯥꯔꯤꯀꯥ ꯒꯣꯜꯒꯤꯗꯃꯛ ꯁꯣꯠ ꯑꯃꯠꯇ ꯐꯪꯈꯤꯗꯦ꯫ ꯍꯧꯖꯤꯛ ꯁ꯭ꯄꯦꯟ ꯒ꯭ꯔꯨꯞ ꯏꯗ ꯑꯍꯥꯟꯕ ꯅꯝꯕꯔꯗ ꯂꯥꯛꯈ꯭ꯔꯦ, ꯑꯗꯨꯒ ꯀꯣꯁꯇꯥꯔꯤꯀꯥ ꯂꯥꯁ ꯅꯝꯕꯔꯗ ꯂꯩꯔꯦ꯫ ꯁ꯭ꯄꯦꯟꯒꯤ ꯗꯤꯐꯦꯟꯁ ꯑꯗꯨꯛꯀꯤ ꯃꯇꯤꯛ ꯁ꯭ꯇ꯭ꯔꯣꯡ ꯑꯣꯏꯕꯅ ꯀꯣꯁꯇꯥꯔꯤꯀꯥ ꯕꯣꯜꯕꯨ ꯗꯤꯐꯦꯟꯁ ꯂꯥꯏꯟꯒꯤ ꯃꯃꯥꯡꯗ ꯄꯨꯗꯨꯅ ꯆꯠꯄ ꯉꯝꯈꯤꯗꯦ꯫ ꯁ꯭ꯄꯦꯟꯒꯤ ꯇꯤꯝꯅ ꯄꯥꯁꯤꯡꯒꯤ ꯐꯖꯕ ꯃꯇꯧ ꯎꯠꯈꯤ꯫ ꯃꯦꯆꯇ ꯁ꯭ꯄꯦꯟꯅ ꯄꯨꯟꯅ ꯄꯥꯁ 1043 ꯇꯧꯈꯤ, ꯑꯗꯨꯒ ꯀꯣꯁꯇꯥꯔꯤꯀꯥꯅ ꯁꯨꯞꯅꯒꯤ 231ꯗꯪ ꯇꯧꯈꯤ꯫ ꯁ꯭ꯄꯦꯟꯒꯤ ꯑꯦꯀ꯭ꯌꯨꯔꯦꯁꯤ ꯔꯦꯠ 93% ꯑꯣꯏꯔꯝꯃꯤ꯫ ꯃꯍꯥꯛꯅ ꯋꯥꯔꯜ ꯀꯞꯇ ꯈ꯭ꯋꯥꯏꯗꯒꯤ ꯌꯥꯝꯅ ꯄꯥꯁ ꯇꯧꯕꯒꯤ ꯔꯦꯀꯣꯔꯗ ꯕ꯭ꯔꯦꯛ ꯇꯧꯈꯤ꯫ ꯃꯁꯤꯒꯤ ꯃꯃꯥꯡꯗ ꯁ꯭ꯄꯦꯟꯅ 2018ꯒꯤ ꯋꯥꯔꯜ ꯀꯞꯇ ꯔꯁꯤꯌꯥꯒꯤ ꯃꯥꯌꯣꯛꯇ ꯄꯥꯁ 779 ꯇꯧꯗꯨꯅ ꯔꯦꯀꯣꯔꯗ ꯊꯝꯈꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯑꯗꯣꯝꯒꯤ ꯃꯃꯜ ꯌꯥꯝꯂꯕ ꯐꯤꯗꯕꯦꯛ ꯇꯔꯥꯝꯅ ꯑꯣꯛꯆꯔꯤ꯫ ꯀꯅꯦꯛ ꯅ꯭ꯌꯨꯁꯅ ꯃꯇꯨꯡꯗꯁꯨ ꯑꯁꯤꯒꯨꯝꯕ ꯐꯤꯐꯥ ꯋꯥꯔꯜ ꯀꯞꯀꯤ ꯏꯟꯇꯔꯦꯁꯇꯤꯡ ꯁ꯭ꯇꯣꯔꯤ ꯑꯃꯗꯤ ꯐꯦꯛꯁꯤꯡ ꯄꯨꯗꯨꯅ ꯂꯥꯛꯆꯒꯦ꯫ ꯆꯦꯅꯦꯜ ꯑꯁꯤꯕꯨ ꯂꯥꯏꯛ, ꯁꯕꯁꯀ꯭ꯔꯥꯏꯕ ꯇꯧꯕ ꯀꯥꯎꯕꯤꯒꯅꯨ꯫ ꯊꯥꯒꯠꯆꯔꯤ꯫